Hello guys. ꯅꯨꯡꯁꯤꯗ꯭ꯔꯥ ꯎꯄꯥꯜꯁꯦ? ꯎꯄꯥꯜ ꯑꯃ ꯍꯧꯕ ꯃꯇꯝꯗ ꯃꯔꯥ ꯆꯦꯠꯅ ꯍꯧꯅꯕ ꯍꯣꯠꯅꯕꯗ ꯃꯥꯅ ꯗꯔꯀꯥꯔ ꯑꯣꯏꯔꯤꯁꯦ ꯃꯥꯒꯤ ꯔꯨꯠꯁ ꯍꯥꯏꯇꯥꯔꯦ, ꯃꯔꯥ ꯍꯥꯏꯇꯥꯔꯦ꯫ ꯃꯔꯥꯁꯤꯅ ꯂꯩꯕꯥꯛ ꯂꯩꯍꯥꯎꯁꯤꯗ ꯆꯦꯠꯅ ꯐꯥꯔꯝ ꯑꯣꯏꯅ ꯐꯥꯖꯤꯟꯗꯨꯅ ꯍꯧꯕ ꯉꯝꯈꯤꯕ ꯇꯥꯔꯗꯤ ꯁꯤ ꯋꯥꯡꯅ ꯃꯁꯥ ꯃꯔꯦꯡꯁꯤꯡꯁꯦ ꯐꯟꯅ ꯍꯧꯕ ꯉꯝꯗꯣꯏꯅꯦꯕ꯫ ꯑꯗꯨꯅ ꯐꯥꯎꯟꯗꯦꯁꯟꯁꯦ, ꯐꯥꯎꯟꯗꯦꯁꯟ ꯍꯥꯏꯗꯤ ꯃꯥꯒꯤ ꯃꯈꯥ ꯊꯥꯕ ꯁꯔꯨꯛꯁꯤꯡ ꯁꯤ ꯌꯥꯝ ꯐꯖꯅ ꯁꯦꯝꯕꯤꯕ ꯑꯃ ꯆꯪꯉꯦꯕ꯫ ꯑꯗꯨꯅ ꯑꯩꯈꯣꯏ ꯄꯨꯟꯁꯤꯗꯁꯨ ꯌꯨꯝ ꯁꯥꯕ ꯃꯇꯝꯗꯁꯨ ꯌꯨꯝꯒꯤ ꯐꯥꯎꯟꯗꯦꯁꯟ ꯍꯩꯕ ꯃꯇꯝꯗ ꯂꯤꯡꯅ ꯂꯤꯡꯅ ꯄꯩꯁꯥ ꯊꯥꯗꯔꯒ ꯍꯩꯅꯔꯤꯁꯦ ꯀꯩꯒꯤꯅꯣ ꯍꯥꯏ ꯇꯥꯔꯗꯤ ꯃꯈꯣꯡ ꯁꯣꯝꯕꯁꯦ, ꯃꯈꯣꯡꯁꯤꯅ ꯌꯥꯝ ꯃꯔꯨ ꯑꯣꯏꯌꯦꯕ꯫ ꯑꯗꯨꯅ ꯆꯞ ꯃꯥꯟꯅꯩ, ꯂꯥꯏꯔꯤꯛ ꯇꯝꯕ ꯃꯇꯝꯗꯁꯨ ꯕꯦꯁꯤꯛ ꯐꯥꯎꯟꯗꯦꯁꯟ ꯌꯥꯝ ꯃꯈꯣꯡ ꯂꯤꯡꯗ ꯇꯥꯔꯗꯤ ꯋꯥꯡꯅ ꯀꯥꯕ ꯉꯝꯃꯣꯏ꯫ ꯑꯗꯨꯅ ꯋꯥꯡꯅ ꯀꯥꯕ ꯉꯝꯒꯦ ꯍꯥꯏ ꯇꯥꯔꯗꯤ ꯕꯦꯁꯤꯛ ꯐꯥꯎꯟꯗꯦꯁꯟ ꯃꯈꯣꯡ ꯁꯦꯡꯅ ꯂꯩꯕ ꯃꯊꯧ ꯇꯥꯏ꯫ ꯑꯗꯨꯅꯤꯗ ꯑꯩꯅ ꯍꯥꯏꯖꯅꯤꯡꯉꯤꯁꯤ ꯃꯌꯥꯝ꯫ ꯎꯗ ꯑꯗꯨꯝ ꯄ꯭ꯔꯃꯥꯟ ꯇꯧꯖꯕꯅꯤꯗ꯫ ꯆꯥꯎꯈ꯭ꯔꯕ ꯈꯣꯡꯅꯥꯡ ꯄꯥꯝꯕꯤ ꯋꯥꯡꯕꯁꯦ, ꯃꯥꯁꯦ ꯋꯥꯡꯅ ꯃꯁꯥ ꯃꯔꯦꯡ ꯃꯄꯨꯡ ꯐꯥꯅ ꯐꯟꯅ ꯍꯧꯕ ꯉꯝꯂꯤꯕꯁꯦ, ꯃꯥꯒꯤ ꯃꯔꯥꯗꯨꯅ ꯁꯥꯡꯅ ꯁꯥꯡꯅ ꯆꯠꯂꯒ ꯀ꯭ꯔꯦꯛ ꯀ꯭ꯔꯦꯛ ꯂꯥꯛꯂꯒ ꯂꯩꯕꯥꯛ ꯂꯩꯍꯥꯎꯗ ꯐꯥꯕꯒꯤ ꯅꯠꯇ꯭ꯔꯣ? ꯁꯤ ꯈꯛꯇꯪ ꯊꯝꯖꯅꯤꯡꯕꯅꯤꯗ, ꯂꯣꯏꯁꯤꯟꯖꯔꯒꯦ꯫